ꯕꯤꯌꯥꯔꯤꯁ ꯍꯔꯥꯃꯤ ꯑꯗꯨꯒ ꯕꯨꯂꯤꯁ ꯍꯔꯥꯃꯤ ꯑꯅꯤ ꯂꯩꯀꯣ꯫ ꯍꯔꯥꯃꯤ ꯀꯦꯟꯗꯜꯁꯦ ꯀꯃꯥꯏꯅ ꯇꯧꯒꯦ, ꯃꯥꯒꯤ ꯏꯁꯇ꯭ꯔꯛꯆꯔꯁꯦ ꯀꯃꯥꯏꯅ ꯇꯧꯒꯦ ꯍꯥꯏ ꯀꯥꯟꯗ, ꯉꯁꯥꯏ ꯑꯩꯈꯣꯏꯒꯤ ꯉꯔꯥꯡꯒꯤ ꯑꯩꯈꯣꯏꯅ ꯌꯦꯡꯕꯗ ꯕꯨꯂꯤꯁ ꯀꯣ, ꯕꯤꯌꯥꯔꯤꯁ ꯀꯩꯅꯣꯁꯦ, ꯏꯪꯒꯜꯐꯤꯡ ꯀꯣ, ꯕꯤꯌꯥꯔꯤꯁ ꯏꯪꯒꯜꯐꯤꯡꯗ ꯇꯧꯒꯩꯁꯦ ꯀꯩꯅꯣ? ꯂꯦꯐ ꯁꯥꯏꯠꯀꯤ ꯀꯦꯟꯗꯜꯁꯤꯅ ꯄꯤꯛꯑꯒ ꯔꯥꯏꯠ ꯁꯥꯏꯠꯀꯤꯁꯤꯅ ꯆꯥꯎꯕ ꯍꯥꯏꯕꯅꯦꯕ꯫ ꯃꯤꯟꯁ ꯂꯦꯐ ꯁꯥꯏꯠꯀꯤ ꯀꯦꯟꯗꯜꯁꯦ ꯔꯥꯏꯠ ꯁꯥꯏꯠꯀꯤ ꯀꯦꯟꯗꯜꯁꯤꯅ ꯏꯪꯒꯜꯐ ꯇꯧꯁꯤꯟꯕ ꯍꯥꯏꯕ ꯀꯣ, ꯄꯨꯔꯥ ꯀꯕꯔ ꯇꯧꯁꯤꯟꯕꯗꯨꯅꯦꯕ꯫ ꯀꯦꯟꯗꯜꯗꯨꯒꯤ ꯔꯦꯟꯖꯀꯤ ꯃꯅꯨꯡꯗ, ꯔꯥꯏꯠ ꯁꯥꯏꯠꯀꯤ ꯀꯦꯟꯗꯜꯁꯤꯒꯤ ꯔꯦꯟꯖꯇꯨꯒꯤ ꯃꯅꯨꯡꯗ ꯂꯦꯐ ꯁꯥꯏꯠꯀꯤ ꯀꯦꯟꯗꯜꯁꯦ ꯂꯩꯕ ꯍꯥꯏꯕꯅꯦꯕ ꯉꯔꯥꯡꯒꯤꯗꯣꯀꯣ꯫ ꯑꯗꯣ ꯉꯁꯤꯒꯤ ꯍꯔꯥꯃꯤꯁꯤꯗ ꯑꯃꯨꯛ ꯂꯥꯛꯏꯁꯤꯅ, ꯍꯔꯥꯃꯤꯗ ꯂꯥꯛꯏꯁꯤꯅ ꯀꯩꯅꯣꯗꯨꯒꯤ, ꯑꯩꯈꯣꯏꯒꯤ ꯑꯣꯟꯅ ꯇꯩꯅꯕꯗ ꯍꯥꯏꯇꯥꯔꯦ꯫ ꯏꯪꯒꯜꯐꯤꯡꯒꯤ ꯄꯨꯔꯥ ꯑꯣꯄꯣꯖꯤꯠꯇ, ꯂꯦꯐ ꯁꯥꯏꯠꯀꯤ ꯀꯦꯟꯗꯜꯁꯤꯅ ꯆꯥꯎꯕ, ꯔꯥꯏꯠ ꯁꯥꯏꯠꯀꯤ ꯀꯦꯟꯗꯜꯁꯤꯅ ꯄꯤꯛꯄ꯫ ꯂꯦꯐ ꯁꯥꯏꯠꯀꯤ ꯀꯦꯟꯗꯜꯁꯤꯒꯤ ꯔꯦꯟꯖꯀꯤ ꯃꯅꯨꯡꯗ ꯅꯠꯇ꯭ꯔꯒ ꯃꯥꯒꯤ ꯕꯣꯗꯤꯁꯤꯒꯤ ꯃꯅꯨꯡꯗ ꯔꯥꯏꯠ ꯁꯥꯏꯠꯀꯤ ꯀꯦꯟꯗꯜꯁꯦ ꯂꯩꯒꯗꯕꯀꯣ꯫ ꯕꯤꯌꯥꯔꯤꯁ ꯍꯔꯥꯃꯤ ꯍꯥꯏꯔꯦ꯫ ꯕꯤꯌꯥꯔꯤꯁ ꯍꯥꯏꯔꯒꯗꯤ ꯑꯞ ꯇ꯭ꯔꯦꯟꯗ ꯂꯥꯛꯑꯝꯃꯒ ꯗꯥꯎꯟꯗ, ꯍꯥꯏꯗꯤ ꯃꯥꯒꯤ ꯑꯩꯈꯣꯏꯒꯤ ꯃꯥꯔꯀꯦꯠꯀꯤ ꯏꯁꯇ꯭ꯔꯛꯆꯔꯗꯣ ꯀꯣ, ꯃꯥꯔꯀꯦꯠꯀꯤ ꯇ꯭ꯔꯦꯟꯁꯦ ꯆꯦꯟꯖ ꯇꯧꯊꯣꯔꯛꯄ ꯍꯥꯏꯕ ꯀꯩꯅꯣꯁꯦ ꯕꯤꯌꯥꯔꯤꯁ ꯍꯥꯏꯔꯒꯗꯤ ꯃꯈꯥꯔꯣꯝꯗ ꯂꯥꯛꯄ ꯍꯥꯏꯗꯣꯏꯅꯦ ꯅꯠꯇ꯭ꯔꯥ? ꯑꯗꯨꯅ ꯃꯥꯔꯀꯦꯠꯁꯦ ꯑꯞ ꯇ꯭ꯔꯦꯟꯗ ꯂꯥꯛꯑꯒ ꯁꯤꯁꯤꯗ ꯍꯔꯥꯃꯤ ꯑꯃ ꯐꯣꯝ ꯇꯧꯔꯦ ꯈꯜꯂꯁꯤ꯫ ꯐꯣꯝ ꯇꯧꯔꯕ ꯃꯇꯨꯡꯗ ꯃꯥꯔꯀꯦꯠꯀꯤ ꯆꯦꯟꯖꯁꯦ, ꯏꯁꯇ꯭ꯔꯛꯆꯔꯁꯦ ꯃꯈꯥꯔꯣꯝꯗ ꯂꯥꯛꯄ ꯌꯥꯕꯒꯤ ꯆꯥꯟꯁ ꯂꯩꯔꯦ ꯍꯥꯏꯕꯅꯦꯕ꯫ ꯍꯥꯏꯔꯤꯕ ꯔꯤꯖꯦꯛꯁꯟ ꯀꯦꯟꯗꯜꯁꯤꯅ ꯑꯩꯈꯣꯏꯗ ꯀꯩꯅꯣ ꯇꯧ, ꯑꯦꯂꯔꯠ ꯍꯥꯏꯗꯤ ꯁꯤꯒꯅꯦꯜ ꯄꯤꯔꯛꯏꯁꯦꯀꯣ꯫ ꯑꯗꯨꯒ ꯁꯤꯒꯤ ꯄꯨꯔꯥ ꯑꯣꯟꯅ ꯇꯩꯅꯕꯗ ꯑꯃꯨꯛ ꯕꯨꯂꯤꯁ ꯍꯔꯥꯃꯤꯀꯣ꯫ ꯃꯥꯔꯀꯦꯠꯁꯦ ꯗꯥꯎꯟ ꯇ꯭ꯔꯦꯟꯗ ꯂꯥꯛꯄꯗꯒꯤ ꯁꯤꯗ ꯕꯨꯂꯤꯁ ꯍꯔꯥꯃꯤ ꯁꯦꯝꯃꯦ꯫ ꯕꯨꯂꯤꯁ ꯍꯔꯥꯃꯤ ꯂꯥꯛꯑꯒꯗꯤ ꯑꯩꯈꯣꯏꯅ ꯌꯦꯡꯗꯣꯏꯁꯦ ꯀꯩꯅꯣ? ꯑꯣꯀꯦ, ꯃꯥꯔꯀꯦꯠꯁꯦ ꯑꯞꯂꯣꯝꯗ ꯂꯥꯛꯄ ꯌꯥꯕꯒꯤ ꯆꯥꯟꯁꯦꯁ ꯂꯩꯔꯦ ꯍꯥꯏꯕꯗꯨꯅꯦꯕ ꯀꯣ꯫ ꯕꯨꯂꯤꯁ ꯍꯔꯥꯃꯤꯁꯤꯅ ꯂꯦꯐ ꯁꯥꯏꯠꯁꯤꯅ ꯔꯦꯗ ꯑꯣꯏꯔꯦ, ꯑꯗꯨꯒ ꯔꯥꯏꯠ ꯁꯥꯏꯠꯁꯤꯅ ꯒ꯭ꯔꯤꯟ ꯑꯣꯏꯔꯦ ꯅꯠꯇ꯭ꯔꯥ? ꯔꯦꯗ ꯀꯦꯟꯗꯜꯁꯤꯅ ꯆꯥꯎꯗꯣꯏꯅꯤ, ꯑꯗꯨ ꯒ꯭ꯔꯤꯟ ꯀꯦꯟꯗꯜꯁꯤꯅ ꯄꯤꯛꯇꯣꯏꯅꯤ ꯀꯣ꯫ ꯑꯗꯣ ꯑꯩꯈꯣꯏ ꯍꯥꯏꯔꯤꯕꯁꯤꯒꯤ ꯕꯨꯂꯤꯁ ꯍꯔꯥꯃꯤ ꯑꯗꯨꯒ ꯕꯤꯌꯥꯔꯤꯁ ꯍꯔꯥꯃꯤ ꯑꯅꯤꯁꯦ ꯀꯦꯟꯗꯜꯗ ꯂꯥꯛꯑꯒ ꯑꯃꯨꯛ ꯊꯤꯔꯒ ꯌꯦꯡꯃꯤꯟꯅꯁꯦꯕ ꯀꯣ꯫ ꯁꯤꯒꯤ ꯀꯦꯟꯗꯜ, ꯒ꯭ꯔꯤꯟ ꯀꯦꯟꯗꯜꯁꯤꯒꯤ ꯔꯦꯟꯖ ꯀꯣ, ꯁ꯭ꯋꯥꯏꯗꯒꯤ ꯍꯧꯔꯦ ꯈꯜꯂꯁꯤ, ꯑꯗꯨꯒ ꯁꯤꯐꯥꯎꯅꯤ ꯀꯣ꯫ ꯁꯤꯐꯥꯎ ꯂꯥꯛꯄ ꯃꯇꯝꯁꯤꯗ ꯂꯦꯐ ꯁꯥꯏꯠꯁꯤꯅ ꯆꯥꯎꯔꯦ, ꯔꯥꯏꯠꯁꯤꯅ ꯄꯤꯛꯑꯦꯀꯣ꯫ ꯑꯗꯨꯒ ꯁꯤꯒꯤ ꯀꯦꯟꯗꯜꯁꯦ ꯉꯁꯥꯏꯒꯤ ꯑꯍꯥꯟꯕ ꯐꯥꯔꯁꯀꯤ ꯀꯦꯟꯗꯜꯁꯤꯅ ꯄꯨꯂꯞ ꯀꯚꯔ ꯇꯧꯁꯤꯜꯂꯦꯕ ꯃꯥꯒꯤ ꯄꯤꯔꯤꯌꯠ ꯀꯦꯟꯗꯜꯁꯦ ꯀꯣ꯫ ꯁꯤꯁꯦ ꯑꯩꯈꯣꯏꯅ ꯀꯔꯤꯅꯦ ꯍꯥꯏꯔꯦ ꯀꯣ? ꯑꯩꯈꯣꯏꯅ ꯁꯤꯒꯤ ꯀꯦꯟꯗꯜꯒꯤ ꯏꯁꯇ꯭ꯔꯛꯆꯔꯁꯦ ꯑꯩꯈꯣꯏꯅ ꯀꯩꯅꯣꯅꯦ ꯍꯥꯏꯔꯦ, ꯕꯤꯌꯥꯔꯤꯁ ꯀꯣ, ꯕꯤꯌꯥꯔꯤꯁ ꯍꯔꯥꯃꯤ, ꯕꯤꯌꯥꯔꯤꯁ ꯍꯔꯥꯃꯤ, ꯂꯦꯐꯅ ꯆꯥꯎꯕ ꯑꯗꯨꯒ ꯔꯥꯏꯠꯅ ꯄꯤꯛꯄ꯫ ꯁꯤ ꯀꯦꯟꯗꯜꯁꯤꯒꯤ ꯐꯣꯝꯁꯦ ꯂꯥꯛꯑꯒꯗꯤ ꯑꯩꯈꯣꯏꯅ ꯌꯦꯡꯗꯣꯏꯁꯦ ꯉꯁꯥꯏꯒꯤ ꯃꯥꯔꯀꯦꯠꯁꯦ ꯍꯥꯟꯅꯗꯤ ꯁꯤꯗ ꯑꯞ ꯇ꯭ꯔꯦꯟꯗ ꯂꯥꯛꯆꯔꯝꯕ ꯃꯥꯔꯀꯦꯠꯅꯤ ꯀꯣ꯫ ꯃꯥꯔꯀꯦꯠꯁꯦ ꯑꯞ ꯇ꯭ꯔꯦꯟꯗ ꯂꯥꯛꯑꯝꯕꯁꯦ, ꯑꯣꯀꯦ, ꯁꯤꯗ ꯕꯤꯌꯥꯔꯤꯁ ꯍꯔꯥꯃꯤ ꯑꯃ ꯐꯣꯝ ꯇꯧꯔꯦ꯫ ꯑꯗꯨꯗꯤ ꯗꯥꯎꯟ ꯂꯣꯝꯗ ꯂꯥꯛꯄ ꯌꯥꯕꯒꯤ ꯆꯥꯟꯁ ꯑꯃ ꯂꯩꯔꯦ ꯍꯥꯏꯕꯗꯨꯒꯤ ꯃꯥꯒꯤ ꯁꯤꯒꯅꯦꯜꯅꯦꯕ ꯄꯤꯔꯛꯏꯁꯦ꯫ ꯑꯗꯨꯗꯤ ꯑꯩꯒꯤ ꯑꯦꯟꯇ꯭ꯔꯤꯁꯦ ꯑꯩꯅ ꯊꯤꯗꯣꯏꯁꯦ ꯀꯗꯥꯏꯗꯅꯣ? ꯁꯤꯒꯤ ꯒ꯭ꯔꯤꯟ ꯀꯦꯟꯗꯜ, ꯂꯦꯐ ꯁꯥꯏꯠ ꯊꯪꯕ ꯀꯦꯟꯗꯜ ꯑꯆꯧꯕꯁꯦ, ꯁꯤꯒꯤ ꯃꯥꯒꯤ ꯂꯣ ꯀꯣ, ꯂꯣꯁꯤꯗꯒꯤ ꯕ꯭ꯔꯦꯛꯗꯥꯎꯟ ꯇꯧꯔꯛꯄꯁꯤꯃ ꯉꯥꯏꯔꯅꯤ꯫ ꯕ꯭ꯔꯦꯛꯗꯥꯎꯟ ꯇꯧꯔꯛꯑꯦ ꯅꯠꯇ꯭ꯔꯥ? ꯕ꯭ꯔꯦꯛꯗꯥꯎꯟ ꯇꯧꯔꯛꯄ ꯃꯇꯝꯁꯤꯗ ꯑꯩ ꯑꯦꯟꯇ꯭ꯔꯤ ꯇꯧꯕ ꯌꯥꯏ, ꯀꯩꯁꯨ ꯀꯥꯏꯗꯦ꯫ ꯑꯗꯨꯕꯨ ꯑꯩꯒꯤ ꯔꯤꯛꯁꯇꯣ ꯈꯤꯇꯪ ꯋꯥꯡꯉꯦ ꯍꯥꯏꯕꯅꯦꯕ ꯀꯣ, ꯔꯤꯛꯁ ꯈꯤꯇꯪ ꯋꯥꯡꯉꯦ, ꯁꯤꯗ ꯑꯦꯟꯇ꯭ꯔꯤ ꯇꯧꯕ ꯌꯥꯏ ꯀꯣ꯫ ꯑꯗꯣ ꯑꯇꯣꯞꯄ ꯑꯃꯅ ꯑꯩꯅ ꯍꯦꯟꯅ ꯀꯟꯐꯔꯃꯦꯁꯟ, ꯑꯩꯒꯤ ꯑꯦꯀꯨꯔꯦꯁꯤꯗꯣ ꯍꯥꯏ ꯑꯦꯀꯨꯔꯦꯁꯤ, ꯑꯦꯀꯨꯔꯦꯁꯤ ꯈꯔ ꯋꯥꯡꯅ ꯀꯣ, ꯂꯧꯒꯦ ꯍꯥꯏꯔꯒꯗꯤ ꯉꯁꯥꯏꯒꯤ ꯁꯤꯗꯒꯤ ꯕ꯭ꯔꯦꯛꯑꯥꯎꯠ ꯄꯤꯔꯛꯑꯦ ꯁꯤ ꯀꯦꯟꯗꯜꯁꯦ, ꯑꯗꯨꯒ ꯁꯤꯗ ꯀ꯭ꯂꯣꯁ ꯇꯧꯈ꯭ꯔꯦꯕ꯫ ꯁꯤ ꯀ꯭ꯂꯣꯁ ꯇꯧꯈ꯭ꯔꯕ ꯃꯇꯨꯡꯗ ꯑꯃꯨꯛ ꯁꯤ ꯀꯦꯟꯗꯜꯁꯦ ꯐꯣꯝ ꯇꯧꯔꯛꯑꯦꯀꯣ꯫ ꯁꯤ ꯀꯦꯟꯗꯜꯁꯦ ꯐꯣꯝ ꯇꯧꯔꯛꯑꯦ꯫ ꯁꯤ ꯀꯦꯟꯗꯜ ꯐꯣꯝ ꯇꯧꯔꯛꯏꯕ ꯀꯦꯟꯗꯜꯁꯦ ꯀꯣ, ꯐꯥꯔꯁꯇꯗꯤ ꯃꯥ ꯀꯩꯗꯧꯏ? ꯒ꯭ꯔꯤꯟ ꯑꯣꯏꯅ ꯃꯊꯛꯇ ꯀꯥꯈꯠꯂꯨꯏ ꯅꯠꯇ꯭ꯔꯥ? ꯑꯗꯨꯒ ꯑꯃꯨꯛ ꯇꯥꯔꯛꯄꯅꯦꯕ ꯀꯣ꯫ ꯑꯗꯨ ꯁꯤꯒꯤ ꯑꯩꯒꯤ ꯀ꯭ꯂꯣꯖꯤꯡ ꯄꯤꯈ꯭ꯔꯤꯕ ꯀꯦꯟꯗꯜꯁꯤꯒꯤ ꯍꯥꯏꯁꯦ ꯁꯤ ꯍꯦꯟꯗꯣꯔꯛꯑꯀꯥꯟꯗ ꯃꯥꯒꯤ ꯕꯣꯗꯤꯁꯤꯒꯤ ꯀꯩꯅꯣꯁꯦ, ꯂꯣ ꯀꯣ, ꯗꯥꯎꯟ ꯂꯥꯛꯄꯅꯤꯅ ꯂꯣ ꯑꯣꯏꯔꯅꯤ ꯅꯠꯇ꯭ꯔꯥ? ꯂꯣꯁꯦ ꯍꯦꯟꯗꯣꯔꯛꯑꯀꯥꯟꯗ ꯑꯩ ꯑꯦꯟꯇ꯭ꯔꯤ ꯇꯧꯕꯤꯕ ꯌꯥꯏꯕ ꯁꯤ ꯀꯦꯟꯗꯜꯁꯤꯗꯀꯣ꯫ ꯁꯤ ꯀꯦꯟꯗꯜꯁꯤꯗ ꯑꯩ ꯑꯦꯟꯇ꯭ꯔꯤ ꯇꯧꯔꯒ ꯁ꯭ꯇꯣꯞ ꯂꯣꯁ ꯃꯦꯟꯇꯦꯟ ꯇꯧꯔꯒ ꯂꯥꯛꯑꯒꯗꯤ ꯑꯩꯒꯤ ꯄ꯭ꯔꯣꯐꯤꯠꯁꯦ ꯀꯗꯥꯏꯐꯥꯎ ꯂꯧꯕ ꯌꯥꯏ? ꯔꯤꯋꯥꯔꯗꯁꯦ ꯑꯗꯨꯝ ꯐꯅꯌꯥꯝ ꯁꯥꯡꯅ ꯂꯧꯕ ꯌꯥꯔꯝꯃꯅꯤ ꯅꯠꯇ꯭ꯔꯥ? ꯀꯗꯥꯏꯐꯥꯎꯅ ꯂꯧꯕ ꯌꯥꯏꯁꯦ? ꯁꯤꯐꯥꯎ ꯑꯗꯨꯝ ꯂꯧꯕ ꯌꯥꯒꯅꯦꯕ꯫ ꯁꯨꯃꯥꯏꯅ ꯇꯧꯔꯒ ꯑꯩꯈꯣꯏꯅ ꯕꯤꯌꯥꯔꯤꯁ ꯍꯔꯥꯃꯤ ꯌꯦꯡꯉꯦꯀꯣ꯫ ꯑꯗꯨꯒ ꯕꯨꯂꯤꯁ ꯍꯔꯥꯃꯤ ꯑꯃꯨꯛ ꯊꯤꯁꯦ꯫ ꯍꯦꯃꯔ, ꯉꯔꯥꯡ ꯑꯩꯈꯣꯏꯅ ꯍꯦꯃꯔ ꯊꯤꯕꯗ ꯌꯦꯡꯉꯨ, ꯁꯤꯗ ꯍꯦꯃꯔ ꯌꯥꯝ ꯐꯖꯕ ꯑꯃꯁꯨ ꯂꯩꯔꯝꯃꯤꯀꯣ꯫ ꯍꯦꯃꯔꯁꯦ ꯑꯩꯅ ꯉꯔꯥꯡ ꯃꯌꯥꯝꯗ ꯍꯥꯏꯕꯗꯣ, ꯍꯦꯃꯔꯒꯤ ꯀꯂꯔꯁꯦ ꯒ꯭ꯔꯤꯟ ꯑꯣꯏꯒꯦ ꯑꯣꯏꯒꯁꯅꯨ, ꯔꯦꯗ ꯑꯣꯏꯒꯦ ꯑꯣꯏꯁꯅꯨ, ꯑꯣꯏꯅꯤꯡꯕ ꯑꯣꯏꯁꯅꯨꯀꯣ, ꯃꯥꯒꯤ ꯐꯣꯝ ꯇꯧꯔꯤꯕ ꯖꯒꯥꯗꯨ ꯆꯨꯝꯃꯒ ꯂꯣꯏꯔꯦꯕ꯫ ꯁꯤꯗ ꯂꯥꯛꯑꯒ ꯃꯥꯅ ꯔꯤꯖꯦꯛꯁꯟ ꯄꯣꯏꯟ, ꯍꯥꯏꯗꯤ ꯔꯤꯖꯦꯛꯁꯟ ꯖꯣꯟꯗ ꯂꯥꯛꯑꯒ ꯍꯦꯃꯔ ꯐꯣꯝ ꯇꯧꯁꯤꯜꯂꯛꯏꯅꯦꯕ꯫ ꯔꯦꯗ ꯀꯂꯔ ꯑꯣꯏꯔꯒꯁꯨ ꯁꯤꯒꯤ ꯍꯦꯃꯔꯁꯤꯅ ꯁꯤꯒꯤ 5 ꯃꯤꯅꯠꯁꯀꯤ ꯃꯅꯨꯡꯗ ꯃꯥꯒꯤ ꯃꯥꯔꯀꯦꯠꯀꯤ ꯃꯨꯞꯃꯦꯟ ꯀꯣ, ꯄ꯭ꯔꯥꯏꯁ ꯑꯦꯛꯁꯟ, ꯍꯥꯏꯗꯤ ꯄ꯭ꯔꯥꯏꯁꯀꯤ ꯑꯦꯛꯁꯟꯁꯤꯅ ꯀꯣ ꯆꯠꯈ꯭ꯔꯤꯁꯦ ꯀꯃꯥꯏꯅꯅꯣ ꯑꯗꯨ ꯌꯦꯡꯁꯤꯀꯣ ꯍꯥꯏꯐꯦꯠꯇꯪ꯫ ꯁꯤꯒꯤ ꯑꯣꯄꯟ ꯇꯧꯔꯦ, ꯁꯤ ꯃꯄꯥꯁꯤꯗꯀꯣ ꯑꯣꯄꯟ ꯇꯧꯔꯦ, ꯁ꯭ꯇ꯭ꯔꯦꯠꯇ ꯀꯨꯝꯃꯨꯔꯦꯕ ꯀꯣ, ꯀꯨꯝꯃꯨꯔꯦ꯫ ꯑꯗꯨꯒ ꯁꯤꯗꯒꯤ ꯑꯃꯨꯛ ꯕꯌꯥꯔꯁꯤꯡꯅ ꯑꯃꯨꯛ ꯏꯟꯈꯠꯄꯤꯔꯛꯑꯦ꯫ ꯏꯟꯈꯠꯂꯛꯑꯒ 5 ꯃꯤꯅꯠꯁꯦ ꯂꯣꯏꯁꯤꯟꯈꯤꯕꯗꯒꯤ ꯀꯣ, ꯃꯊꯛ ꯌꯧꯕ ꯉꯝꯃꯝꯗꯕꯗ ꯁꯤꯗ ꯀ꯭ꯂꯣꯖꯤꯡ ꯄꯤꯕꯅꯦꯕ ꯀꯣ꯫ ꯁꯤꯁꯦ ꯍꯥꯏꯗꯤ ꯁ꯭ꯋꯥꯏꯁꯤꯗ ꯕꯌꯥꯔꯁꯦ ꯊꯦꯡꯅꯔꯒ ꯏꯟꯈꯠꯂꯛꯄ ꯑꯃꯗꯤ ꯌꯥꯎꯔꯤꯕ ꯁꯤꯗ ꯀꯣ꯫ ꯑꯗꯨꯅ ꯍꯦꯃꯔꯁꯦ ꯑꯩꯈꯣꯏꯅ ꯔꯦꯗ ꯑꯣꯏꯒꯦꯔꯥ ꯒ꯭ꯔꯤꯟ ꯑꯣꯏꯒꯦꯔꯥ ꯑꯣꯏꯅꯤꯡꯕ ꯑꯣꯏꯁꯅꯨ, ꯃꯥꯒꯤ ꯐꯣꯝ ꯇꯧꯔꯝꯃꯤꯕ ꯃꯐꯝꯗꯣ ꯑꯗꯨ ꯌꯥꯝꯅ ꯏꯝꯄꯣꯔꯇꯦꯟ ꯑꯣꯏ ꯀꯣ꯫ ꯑꯗꯨ ꯌꯦꯡꯁꯤ꯫ ꯁꯤꯗꯁꯨ ꯏꯪꯒꯜꯐꯤꯡ ꯑꯃ ꯂꯩꯔꯦ꯫ ꯑꯩꯅ ꯄꯥꯝꯃꯤꯁꯦ ꯀꯩꯅꯣ ꯍꯧꯖꯤꯛꯁꯦ? ꯍꯔꯥꯃꯤ, ꯕꯤꯌꯥꯔꯤꯁ ꯍꯔꯥꯃꯤ꯫ ꯃꯅꯨꯡꯗ ꯆꯞ ꯆꯥꯅ ꯈꯤꯇꯪꯈꯛ ꯀꯩꯅꯣ ꯇꯧꯅ ꯂꯩ꯫ ꯑꯗꯨꯁꯨ ꯑꯩꯈꯣꯏ ꯑꯦꯛꯖꯥꯝꯄꯜ ꯑꯣꯏꯅ ꯑꯗꯨꯝ ꯌꯦꯡꯕꯒꯤ ꯂꯧꯔꯁꯤꯀꯣ꯫ ꯁꯤꯗꯒꯤꯅ ꯁꯤꯐꯥꯎ ꯕꯨꯂꯤꯁ ꯍꯔꯥꯃꯤꯅꯤꯀꯣ ꯑꯩꯈꯣꯏꯅ ꯌꯦꯡꯉꯛꯏꯁꯦ꯫ ꯃꯥꯔꯀꯦꯠꯁꯦ ꯁꯤꯗ ꯗꯥꯎꯟ ꯂꯥꯛꯄꯅꯤ, ꯑꯗꯨꯒ ꯃꯥꯁꯦ ꯁꯤꯗ ꯕꯨꯂꯤꯁ ꯍꯔꯥꯃꯤꯁꯦ ꯐꯣꯝ ꯇꯧꯔꯛꯑꯦ ꯀꯣ꯫ ꯀꯦꯟꯗꯜ ꯑꯃꯅ ꯕ꯭ꯔꯦꯛ ꯑꯥꯎꯠ ꯄꯤꯔꯦ, ꯁꯤꯅ ꯄꯤꯔꯦ ꯀꯣ꯫ ꯃꯁꯤ ꯕ꯭ꯔꯦꯛ ꯑꯥꯎꯠ ꯄꯤꯒꯦ ꯇꯧꯔꯝꯃꯀꯥꯟꯗ ꯀ꯭ꯂꯣꯖꯤꯡ ꯇꯧꯕ ꯉꯝꯗꯕꯅꯤꯅ ꯐꯣꯜꯁ ꯑꯣꯏꯔꯒ ꯇꯣꯛꯈ꯭ꯔꯦ꯫ ꯁꯤꯅ ꯕ꯭ꯔꯦꯛ ꯑꯥꯎꯠ ꯄꯤꯔꯦꯀꯣ꯫ ꯁꯤꯗ ꯑꯩꯈꯣꯏ ꯑꯦꯟꯇ꯭ꯔꯤ ꯇꯧꯕ ꯌꯥꯏ, ꯔꯤꯁꯛ ꯈꯔ ꯋꯥꯡꯉꯤ ꯅꯠꯇ꯭ꯔꯥ? ꯑꯗꯨꯒ ꯅꯦꯛꯁ ꯀꯦꯟꯗꯜ ꯁꯤꯒꯤ ꯍꯥꯏꯁꯦ ꯍꯦꯟꯒꯠꯂꯀꯥꯟꯗ, ꯁꯤꯒꯤ ꯃꯥꯒꯤ ꯀꯦꯟꯗꯜꯒꯤ ꯕꯣꯗꯤꯁꯤꯒꯤ ꯍꯥꯏꯁꯦ ꯍꯦꯟꯒꯠꯂꯀꯥꯟꯗ ꯑꯩꯈꯣꯏ ꯑꯦꯟꯇ꯭ꯔꯤ ꯇꯧꯕꯤꯕ ꯌꯥꯏ ꯁꯤꯗ ꯑꯗꯨꯝ ꯀꯣ꯫ ꯁꯤꯗ ꯍꯥꯏꯒꯠꯂꯛꯑꯝꯃꯦ, ꯑꯗꯨꯒ ꯃꯈꯥꯗ ꯀꯨꯝꯗꯔ ꯀ꯭ꯂꯣꯖꯤꯡ ꯄꯤꯈ꯭ꯔꯦ, ꯃꯥꯏꯅꯁ ꯈꯔ ꯆꯠꯂꯦ, ꯈꯤꯇꯪ ꯃꯊꯥ ꯁꯥꯔꯅꯤ꯫ ꯑꯩꯒꯨꯝꯕ ꯀꯤꯕ ꯃꯤ ꯑꯣꯏꯔꯒꯅ ꯑꯗꯨꯝ ꯑꯦꯛꯖꯤꯠ ꯇꯧꯊꯣꯛꯈ꯭ꯔꯅꯤ, ꯃꯥꯏꯅꯁꯇ ꯑꯗꯨꯝ ꯂꯣꯁ ꯑꯣꯏꯔꯒ ꯂꯩꯍꯧꯔꯅꯤꯀꯣ꯫ ꯅꯦꯛꯁ ꯀꯦꯟꯗꯜꯗ ꯒ꯭ꯔꯤꯟ ꯑꯆꯧꯕ ꯑꯃ ꯀꯥꯈꯠꯂꯦ, ꯑꯣ, ꯊꯅꯝꯃꯗꯤ ꯍꯥꯏꯅ ꯈꯟꯗꯣꯏꯅꯦꯕ ꯑꯃꯨꯛ꯫ 10 ꯃꯤꯅꯠꯁꯀꯤꯅꯤ꯫ ꯌꯥꯔꯦꯀꯣ ꯃꯌꯥꯝ? ꯉꯁꯤꯒꯤꯗꯤ ꯁ꯭ꯋꯥꯏꯗ ꯂꯣꯏꯁꯤꯜꯂꯁꯤ ꯃꯌꯥꯝ꯫ ꯂꯥꯏꯛ, ꯁꯤꯌꯔ, ꯑꯦꯟ ꯁꯕꯁꯀ꯭ꯔꯥꯏꯕ ꯇꯧꯕ ꯀꯥꯎꯕꯤꯒꯅꯨ꯫